ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯂꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯃꯪꯒꯦ ꯃꯈꯣꯡ ꯍꯥꯏꯔꯤꯕ ꯋꯥꯔꯤ ꯑꯗꯨꯒꯤ ꯃꯔꯤꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯃꯥꯡꯒꯤ ꯑꯅꯤꯁꯨꯕ ꯇꯥꯡꯀꯛꯇ ꯃꯌꯥꯝꯅ ꯇꯥꯕꯤꯈ꯭ꯔꯦ꯫ ꯌꯥꯏꯃꯅ ꯑꯃꯥꯏꯕ ꯇꯝꯃꯤꯕ ꯃꯥꯒꯤ ꯑꯣꯖꯥ ꯑꯗꯨ ꯃꯪꯒꯦ ꯃꯈꯣꯡ ꯑꯗꯨꯗ ꯂꯥꯏ ꯁꯟꯅꯔꯕ ꯃꯇꯨꯡ ꯂꯥꯏꯁꯤꯡ ꯑꯗꯨꯅ ꯃꯍꯥꯛꯅ ꯁꯣꯟꯊꯔꯛꯄꯒꯤ ꯈꯨꯗꯣꯡꯆꯥꯕ ꯂꯧꯔꯒ ꯄꯨꯈ꯭ꯔꯤꯗ ꯅꯝꯁꯤꯟꯗꯨꯅ ꯍꯥꯠꯈꯤꯕ ꯑꯃꯗꯤ ꯑꯃꯥꯏꯕ ꯑꯗꯨꯅ ꯁꯤꯈ꯭ꯔꯕ ꯃꯇꯨꯡ ꯂꯩꯀꯥꯏ ꯑꯗꯨꯗ ꯃꯍꯥꯛꯅ ꯁꯥꯟꯅꯔꯝꯕ ꯂꯥꯏꯁꯤꯡ ꯑꯗꯨꯅ ꯃꯊꯤ ꯐꯣꯡꯂꯛꯄꯗꯒꯤ ꯂꯩꯀꯥꯏꯁꯤꯡ ꯑꯗꯨꯗ ꯑꯀꯤ ꯑꯈꯪ ꯀꯌా ꯑꯃ ꯄꯤꯔꯛꯄꯗꯒꯤ ꯇꯧꯔꯤꯕ ꯊꯕꯛ ꯑꯗꯨ ꯑꯃꯥꯏꯕ ꯌꯥꯏꯃꯗ ꯑꯣꯏꯅ ꯇꯥꯏꯅꯗꯨꯅ ꯑꯃꯥꯏꯕ ꯌꯥꯏꯃꯒꯤ ꯌꯨꯝꯗ ꯃꯍꯥꯛꯄꯨ ꯏꯍꯪ ꯄꯥꯎꯍꯪ ꯇꯧꯅꯅꯕ ꯂꯥꯛꯈꯤꯕ ꯑꯃꯗꯤ ꯋꯥꯐꯝ ꯑꯗꯨ ꯇꯥꯕꯗ ꯌꯥꯏꯃꯒꯤ ꯃꯃꯥꯅ ꯌꯥꯏꯃꯕꯨ ꯑꯇꯣꯞꯄ ꯈꯨꯜ ꯑꯃꯗ ꯃꯇꯝ ꯈꯔ ꯂꯣꯠꯇꯨꯅ ꯂꯩꯔꯨꯅꯅꯕ ꯍꯥꯏꯕꯗꯒꯤ ꯌꯥꯏꯃ ꯈꯨꯜ ꯑꯗꯨ ꯊꯥꯗꯣꯛꯇꯨꯅ ꯂꯥꯛꯈꯤꯕꯒꯤ ꯃꯇꯥꯡ ꯑꯗꯨ ꯃꯌꯥꯝꯅ ꯇꯥꯕꯤꯈ꯭ꯔꯦ꯫ ꯃꯁꯤꯒꯤ ꯃꯈꯥ ꯆꯠꯊꯔꯛꯄ ꯋꯥꯔꯤ ꯄꯔꯤꯡꯗꯅ ꯀꯔꯤ ꯀꯝꯗꯧꯔꯤꯕꯒꯦ ꯍꯥꯏꯕꯗු ꯃꯌꯥꯝ ꯄꯨꯟꯅ ꯇꯥꯃꯤꯟꯅꯔꯁꯤ꯫ ꯑꯁꯨꯝꯅ ꯌꯥꯏꯃꯗꯣ ꯌꯨꯝ ꯑꯗꯨꯗꯒꯤ ꯑꯁꯨꯝ ꯂꯥꯛꯂꯤ꯫ ꯃꯥꯅ ꯑꯁꯨꯝ ꯂꯥꯛꯄꯅ ꯍꯧꯖꯤꯛꯇꯤ ꯃꯈꯣꯏꯒꯤ ꯈꯨꯜ ꯑꯗꯣ ꯂꯥꯟꯊꯣꯔꯛꯂꯤ꯫ ꯑꯗꯨꯒ ꯅꯨꯃꯤꯗꯥꯡ ꯑꯗꯨꯗ ꯂꯝꯕꯤꯗ ꯃꯇꯣꯝꯇ ꯑꯁꯨꯝ ꯆꯠꯂꯤ꯫ ꯑꯃꯥꯏꯕ ꯌꯥꯏꯃ ꯑꯁꯨꯝ ꯂꯦꯞꯇꯨꯅ ꯂꯥꯛꯄꯅ ꯈꯨꯜ ꯑꯅꯤ ꯑꯍꯨꯝꯗꯤ ꯂꯥꯟꯊꯣꯔꯛꯂꯤ꯫ ꯑꯗꯨꯕꯨ ꯃꯍꯥꯛ ꯀꯅꯥꯗ ꯆꯪꯒꯗꯕꯅꯣ ꯍꯥꯏꯕꯗꯤ ꯈꯪꯗ꯭ꯔꯤ꯫ ꯃꯁꯤꯗꯒꯤ ꯑꯃꯥꯏꯕ ꯌꯥꯏꯃ ꯌꯨꯝ ꯑꯃꯗ ꯍꯦꯛꯇ ꯆꯪꯂꯒ ꯉꯁꯤ ꯑꯍꯤꯡ ꯑꯁꯤꯗꯤ ꯂꯩꯔꯒꯦ ꯍꯥꯏꯅ ꯃꯅꯥꯛꯇ ꯂꯩꯕ ꯌꯨꯝ ꯑꯃꯗ ꯆꯪꯂꯛꯏ꯫ ꯑꯗꯨꯒ ꯁꯨꯃꯥꯡꯗ ꯂꯦꯞꯇꯨꯅ ꯌꯨꯝ ꯑꯗꯨꯒꯤ ꯌꯨꯝꯕꯨꯕꯨ ꯀꯧꯔꯤ꯫ ꯑꯁꯨꯝꯅ ꯑꯃꯥꯏꯕ ꯌꯥꯏꯃꯅ ꯍꯟꯖꯤꯟ ꯍꯟꯖꯤನ್ ꯇꯣꯏꯅ ꯇꯣꯏꯅ ꯀꯧꯔꯛꯄ ꯑꯗꯨꯗ ꯌꯨꯝꯕꯨ ꯑꯗꯨꯁꯨ ꯊꯣꯔꯛꯂꯦ꯫ ꯏꯃꯨꯡꯗꯒꯤ ꯅꯨꯄꯥ ꯑꯃ ꯊꯣꯛꯂꯛꯂꯦ ꯑꯗꯨꯒ ꯍꯥꯏꯔꯛꯏ, "ꯀꯅꯥ ꯍꯪꯕꯅꯣ ꯑꯍꯤꯡ ꯑꯊꯦꯡꯕꯁꯤꯗ ꯀꯧꯔꯤꯕꯁꯤꯕꯣ?" ꯃꯗꯨꯗ ꯑꯃꯥꯏꯕ ꯌꯥꯏꯃꯅ, "ꯃꯔꯨꯞ, ꯑꯩꯁꯤ ꯈꯨꯜ ꯑꯃ ꯌꯧꯒꯗꯕ ꯑꯗꯨꯗ ꯃꯇꯝ ꯑꯁꯤꯗꯤ ꯊꯦꯡꯖꯤꯟꯈ꯭ꯔꯦ꯫ ꯑꯗꯨꯅ ꯑꯩ ꯉꯁꯤ ꯑꯍꯤꯡꯁꯤꯃ ꯃꯔꯨꯞꯀꯤ ꯌꯨꯝ ꯑꯁꯤꯗ ꯂꯩꯖꯒꯦ ꯍꯥꯏꯗꯨꯅ ꯆꯪꯖꯔꯛꯂꯤꯕꯅꯤ ꯃꯔꯨꯞ." ꯋꯥꯐꯝ ꯑꯗꯨ ꯇꯥꯕꯗ ꯅꯨꯄꯥ ꯑꯗꯨꯅ ꯑꯃꯨꯛ ꯈꯨꯝꯂꯛꯏ, "ꯑꯗꯣ ꯅꯪꯕꯨ ꯀꯔꯤ ꯂꯝꯗꯒꯤꯅꯣ? ꯃꯤꯡꯅ ꯀꯔꯤ ꯀꯧꯕ ꯏꯇꯥꯎꯅ?" ꯃꯁꯤꯗ ꯑꯃꯥꯏꯕ ꯌꯥꯏꯃꯅ, "ꯃꯔꯨꯞ, ꯑꯩ ꯃꯔꯨꯞꯀꯤ ꯈꯨꯜ ꯑꯁꯤꯗꯒꯤ ꯈꯔ ꯆꯠꯂꯒ ꯂꯩꯕ ꯈꯨꯜ ꯑꯃꯗꯒꯤꯅꯤ꯫ ꯑꯩꯒꯤ ꯃꯤꯡꯅ ꯌꯥꯏꯃ ꯀꯧꯏ꯫ ꯑꯗꯣ ꯃꯔꯨꯞꯅ ꯆꯥꯟꯕꯤꯗꯨꯅ ꯉꯁꯤ ꯑꯍꯤꯡꯁꯤꯃꯗꯤ ꯃꯔꯨꯞꯀꯤ ꯌꯨꯝ ꯑꯁꯤꯗ ꯂꯩꯍꯟꯕꯤꯗꯕ ꯌꯥꯗꯕꯅꯤꯀꯣ." ꯃꯗꯨꯗ ꯅꯨꯄꯥ ꯑꯗꯨꯅ, "ꯃꯔꯨꯞꯀꯤ ꯃꯤꯡꯗꯨ ꯌꯥꯏꯃ ꯍꯥꯏꯕ?" "ꯍꯣꯏ ꯃꯥꯅꯤ ꯃꯔꯨꯞ." "ꯑꯣ, ꯃꯔꯨꯞꯁꯤ ꯑꯃꯥꯏꯕ ꯌꯥꯏꯃ ꯑꯣꯏꯕꯤꯔꯕ꯭ꯔꯥ?" ꯃꯗꯨꯗ ꯑꯃꯥꯏꯕ ꯌꯥꯏꯃꯗꯣ ꯏꯉꯛ ꯉꯛꯅ, "ꯍꯣꯏ ꯃꯥꯅꯤ ꯃꯔꯨꯞ꯫ ꯃꯔꯨꯞꯅ ꯑꯩꯕꯨ ꯃꯇꯧ ꯀꯔꯝꯅ ꯈꯪꯕꯤꯔꯝꯂꯤꯕꯅꯣ?" "ꯃꯔꯨꯞ, ꯑꯩꯒꯤ ꯃꯤꯡ ꯉꯥꯟꯕ ꯀꯧꯏ꯫ ꯃꯔꯨꯞꯀꯤ ꯃꯤꯡꯁꯤ ꯑꯩꯅ ꯁꯨꯝ ꯇꯥꯖꯕ ꯑꯗꯨꯗ ꯈꯪꯕꯅꯤ꯫ ꯃꯔꯨꯞ, ꯐꯔꯦ, ꯃꯔꯨꯞꯅ ꯌꯨꯝ ꯑꯁꯤꯗ ꯉꯁꯤ ꯑꯍꯤꯡꯁꯤꯃ ꯂꯩꯒꯦ ꯍꯥꯏꯕꯗꯣ ꯀꯔꯤꯁꯨ ꯀꯥꯏꯗꯦ꯫ ꯆꯪꯕꯤꯔꯛꯑꯣ꯫ ꯉꯁꯤ ꯑꯁꯤꯃꯗꯤ ꯑꯩꯈꯣꯏꯗ ꯂꯩꯔꯣ꯫ ꯑꯗꯨꯒ ꯍꯌꯦꯡ ꯅꯣꯡꯉꯥꯜꯂꯒ ꯋꯥꯔꯤ ꯑꯗꯣ ꯐꯖꯅ ꯁꯥꯟꯅꯔꯁꯤ꯫ ꯆꯪꯕꯤꯔꯛꯑꯣ ꯃꯔꯨꯞ." "ꯍꯣꯏ, ꯊꯥꯒꯠꯆꯔꯤ ꯃꯔꯨꯞ." ꯑꯁꯣꯝꯅ ꯍꯥꯏꯗꯨꯅ ꯌꯥꯏꯃ ꯑꯃꯗꯤ ꯉꯥꯟꯕ ꯏꯃꯨꯡꯗ ꯆꯪꯂꯛꯏ꯫ ꯑꯁꯣꯝꯅ ꯑꯃꯥꯏꯕ ꯌꯥꯏꯃ ꯑꯍꯤꯡ ꯑꯁꯤꯃ ꯉꯥꯟꯕꯒꯤ ꯃꯌꯨꯝꯗ ꯑꯍꯤꯡ ꯌꯥꯔꯛꯈꯤ꯫ ꯃꯊꯪꯒꯤ ꯅꯣꯡꯉꯥꯜꯂꯤ꯫ ꯌꯥꯏꯃꯒꯤ ꯈꯨꯜꯗꯅꯤ꯫ ꯈꯨꯜꯖꯥ ꯈꯔ ꯋꯥ ꯇꯥꯅꯔꯤ꯫ ꯃꯗꯨꯗ ꯂꯩꯀꯥꯏꯒꯤ ꯃꯆꯤꯟ ꯆꯠꯄ ꯁꯣꯚꯥꯅ, "ꯃꯌꯥꯝ ꯍꯧꯖꯤꯛꯇꯤ ꯑꯃꯥꯏꯕ ꯌꯥꯏꯃꯁꯨ ꯂꯣꯠꯈ꯭ꯔꯕꯅꯤꯅ ꯂꯩꯀꯥꯏ ꯈꯨꯜ ꯑꯁꯤꯕꯨ ꯃꯇꯧ ꯀꯔꯝꯅ ꯀꯟꯁꯤꯒꯦ ꯍꯥꯏꯕꯗꯣ ꯑꯩꯈꯣꯏ ꯃꯌꯥꯝꯅ ꯇꯥꯟꯅꯐꯝ ꯊꯣꯛꯏꯗ." ꯃꯗꯨꯗ ꯆꯤꯡꯂꯦꯟꯅ, "ꯃꯔꯨꯞ ꯁꯣꯚꯥꯅ ꯍꯥꯏꯔꯤꯕ ꯑꯁꯤꯁꯨ ꯂꯥꯟꯕꯗꯤ ꯅꯠꯇꯦ꯫ ꯑꯩꯅ ꯈꯟꯕꯗ ꯑꯃꯥꯏꯕ ꯌꯥꯏꯃꯅꯁꯨ ꯂꯥꯏ ꯑꯁꯦ ꯇꯥꯏꯅꯕ ꯉꯝꯗ꯭ꯔꯕꯅꯤꯅ ꯂꯩꯀꯥꯏ ꯑꯁꯤ ꯃꯤꯁꯤ ꯃꯤꯅꯥ ꯌꯥꯎꯔꯛꯇ꯭ꯔꯤꯉꯩꯗ ꯉꯜꯂꯤꯉꯩ ꯃꯇꯝ ꯑꯁꯤꯗ ꯑꯃꯥꯏꯕ ꯑꯍꯩꯕ ꯑꯃ ꯊꯤꯔꯦ ꯍꯥꯏꯔꯒ ꯑꯃꯨꯛꯇꯪ ꯌꯦꯡꯊꯣꯛꯍꯟꯕꯅ ꯆꯨꯝꯒꯗ꯭ꯔꯥ ꯈꯜꯂꯤꯌꯦ ꯃꯌꯥꯝ." ꯃꯗꯨꯗ ꯑꯍꯟ ꯑꯃꯅ ꯑꯃꯨꯛ, "ꯑꯗꯣ ꯏꯇꯥꯎ ꯆꯤꯡꯂꯦꯟ, ꯑꯩꯈꯣꯏꯒꯤ ꯈꯨꯜꯗꯁꯨ ꯑꯗꯨꯒ ꯊꯪꯅꯕ ꯈꯨꯜ ꯂꯩꯀꯥꯏꯗꯁꯨ ꯑꯃꯥꯏꯕ ꯍꯩꯕꯁꯤ ꯑꯃꯠꯇ ꯂꯩꯇꯦ꯫ ꯃꯇꯧ ꯀꯔꯝꯅ ꯑꯃꯥꯏꯕ ꯊꯤꯒꯗꯧꯔꯤꯕꯅꯣ? ꯃꯗꯨ ꯑꯔꯥꯏꯕ ꯑꯃꯗꯤ ꯅꯠꯇ꯭ꯔꯤꯌꯦ." ꯃꯗꯨꯗ ꯆꯤꯡꯂꯦꯟꯅ, "ꯍꯣꯏ ꯏꯇꯥꯎ, ꯃꯗꯨꯁꯨ ꯆꯨꯝꯃꯤ꯫ ꯑꯩꯈꯣꯏꯒꯤ ꯈꯨꯜꯗ ꯑꯍꯩꯕ ꯑꯃꯥꯏꯕ ꯍꯥꯏꯔꯒꯗꯤ ꯏꯇꯥꯎ ꯔꯥꯖꯨꯅꯤꯗꯣ꯫ ꯑꯗꯨꯕꯨ ꯃꯥꯗꯤ ꯂꯩꯈꯤꯗ꯭ꯔꯦ." ꯃꯗꯨꯗ ꯁꯣꯚꯥꯅ ꯑꯃꯨꯛ, "ꯃꯌꯥꯝ, ꯏꯇꯥꯎ ꯆꯤꯡꯂꯦꯟ, ꯑꯩ ꯑꯍꯩꯕ ꯑꯃꯥꯏꯕ ꯑꯃꯗꯤ ꯈꯪꯖꯩ." ꯃꯗꯨꯗ ꯆꯤꯡꯂꯦꯟꯅ, "ꯍꯥ, ꯀꯔꯤ ꯍꯥꯏꯕ ꯏꯇꯥꯎ? ꯀꯥꯏꯈꯣ, ꯀꯔꯤ ꯂꯝꯗꯒꯤꯅꯣꯅꯦ? ꯃꯐꯝ ꯑꯗꯨꯇ ꯍꯥꯏꯌꯨꯅꯦ, ꯄꯥꯈꯪ ꯃꯆꯥ ꯈꯔ ꯊꯥꯗꯨꯅ ꯀꯧꯍꯜꯂꯨꯒꯦꯅꯦ." ꯃꯁꯤꯗ ꯁꯣꯚꯥꯅ, "ꯏꯇꯥꯎ, ꯂꯩꯐꯝꯗꯨꯕꯨ ꯑꯩꯕꯨ
ꯀꯥꯎꯔꯦꯅꯦ ꯂꯩꯐꯝꯗꯨꯕꯨ ꯀꯔꯤ ꯂꯝꯅꯣꯅꯦ ꯀꯔꯤ ꯂꯝꯅꯣ ꯑꯃꯗꯤ ꯍꯥꯏꯕꯅꯤ ꯑꯩꯁꯨ ꯑꯃꯨꯛꯇꯪ ꯆꯠꯄꯗꯒꯤ ꯆꯠꯈꯤꯗ꯭ꯔꯦ ꯈꯪꯉꯦ ꯏꯔꯩꯔꯦꯜ ꯈꯨꯜ ꯑꯗꯨꯗꯒꯤ ꯃꯃꯤꯡꯅ ꯑꯃꯥꯏꯕ ꯆꯤꯡꯈꯝ ꯂꯥꯛꯄ ꯀꯧꯕꯅꯤ ꯌꯥꯝꯅ ꯍꯩꯕ ꯑꯃꯥꯏꯕꯅꯤ ꯃꯥꯅ ꯇꯧꯕ ꯉꯝꯗꯕ ꯑꯃꯠꯇ ꯂꯩꯇꯦ ꯍꯥꯏꯅꯔꯤꯕꯅꯤꯅꯦ ꯋꯥꯐꯝ ꯑꯗꯨ ꯇꯥꯕꯗ ꯆꯤꯡꯂꯦꯟꯅ ꯏꯔꯩꯔꯦꯜ ꯈꯨꯜ ꯉꯥꯏꯈꯣꯅꯦ ꯃꯃꯤꯡ ꯑꯗꯨꯕꯨ ꯑꯃꯥꯏꯕ ꯆꯤꯡꯈꯝ ꯂꯥꯛꯄ ꯍꯥꯏꯕ ꯐꯥꯎꯔꯝꯒꯗꯕ ꯃꯥꯜꯂꯤ ꯐꯔꯦ ꯑꯗꯨꯗꯤ ꯉꯁꯤꯃꯛ ꯂꯩꯀꯥꯏꯒꯤ ꯄꯥꯈꯪ ꯃꯆꯥ ꯈꯔ ꯀꯧꯕ ꯆꯠꯍꯟꯈ꯭ꯔꯁꯤꯀꯣ ꯑꯁꯨꯝꯅ ꯃꯈꯣꯏ ꯋꯥꯔꯤ ꯁꯥꯟꯅꯔꯕ ꯃꯇꯨꯡ ꯄꯥꯈꯪ ꯃꯆꯥꯁꯤꯡ ꯑꯗꯨꯅ ꯂꯩꯔꯤꯕ ꯃꯐꯝ ꯑꯗꯨꯗ ꯌꯦꯡꯅꯔꯛꯏ ꯑꯗꯨꯒ ꯍꯥꯏꯔꯛꯏ ꯕꯣꯕꯣ ꯅꯪꯒ ꯅꯥꯎꯕ ꯅꯪꯒ ꯑꯗꯨꯒ ꯀꯤꯁꯟ ꯅꯪꯒ ꯅꯈꯣꯏ ꯑꯍꯨꯝ ꯉꯁꯤ ꯏꯔꯩꯔꯦꯜꯗ ꯆꯠꯇꯨꯅ ꯑꯃꯥꯏꯕ ꯆꯤꯡꯈꯝ ꯂꯥꯛꯄꯕꯨ ꯀꯧꯔꯨ ꯑꯍꯟ ꯑꯃꯅ ꯍꯥꯏꯔꯛꯏ ꯑꯗꯨꯒ ꯕꯣꯕꯣ नखोई अहुम अमाइब अदुबु सोदना पुरक्कदबनिको यामना भक्ति तौदुना महाकपु पिलहनगदबनी करिगुंबा नखोई अहुमना अमाइब अमत्ता पुरक्पा ngamdrabadi लेकाय असिता लैरोय खंगुको मर्द बोबोना होई मामा इताव अखोई अहुम चतुना अमाइब अदुबु सोदना पुरक्के अमाइब चिंखम लाकपा लेरमद्रबसु अतोपा अहिबा अमाइब अमदि अखोइना थीरगा सोदना पुजरक्के मरुत सोबाना हो अदुमना नुपा थोकना खुमगदबनी अहल लमन सिंगना पिरक्पा याथंगदा हितोक फदेको फरे फरे अदुदि नखोय अहुम चलो अदुदि मयाम वा खनबसी मता ngasiदा लोसिलसिने हयेंग अमाइबदु लागलकांदा करी कमदोबनो हाइबदु अमुक तानरसी असुमना हायदुना मागी मागी थोकपा महै महै मयुमदु चतनख्री बोबो अमदि मखोय अहुमसु लंबिदा वारि सना सना लाकली मरुद नावबना इताव बोबो अईगी कयाबु चतनिंगदेदा लेकाय सिगी अहलसिंगना हाइबदुने सुम यादबगी अदु पंगांगांगलिबा हाइबदुनी मरुद किसन्ना ngaikune itaw kari housing mama chinglena haibadubо karigumba khoina chattaba tarabati lekai khulasi mutpa tabani haikhibani maruda bobona phare adudi itaw nawa itaw kisan aikhoi ahum haujimak chatlasi khullekai ase kandaba yadabani aduna yumda changlaga chak chathuklao aduga thuloko mataw kisana hoi taw phare adudi aikhoi amuk chatlage nawa trasilo असम नानदुना नावा अमदि किसनदो मयुम मयुमदा चतख्री बोबो सुमागे मयुमदा चंगई असमना तौदुना मतम मदो हौख्री हौजिक्ति मखोय अहुम चाक तोलबा मतुंगदा मखोय अहुम हौनरदुना इरै खुल तमना सतपा हौख्री सोमदना अमुक याइबा अमदि nganpa चाक चाबा लोरबा मतुंग मांगोलदा फमलगा वारि सानरी मतमदुदा nganbana मरुप करिगिरो नंगना युमदु थादोकलमलगा लाक्लिबासिबो असेमको वारिदो अमुक्ता लिबियुने मदुदा याइमना मरुप nganpa अतै करिगे सुनतेदा आसमना हायरगा मागे थोखिबा अमदि लेकाय खुल अदुता तमनबा अमदि माबु लेकाय मियामना लानो उबिबा अदो पुनमक nganबदा तम्मी आसमना याइमना तमलिबा वारि अदो तारागा हायरई ओ अदुदि मरुप नंग हौजिकना करायदा चकदौरिबा मरुद याइमना इताव ऐसे ऐगी ओजाना अमाइबा तमलकपा खोइथा तुरेल खुल कौबा अदुदा लैरिबा ऐगी ओजागी ओजा अमाइबा मालेम सेम्पादो महाके मनाक्ता चटके हाइना लाक्लिबनि इताव आसम नाहाइनादुना वारि सानरी मासिदिगी नेहाक वारि सानरगा याइमना मखा तारई इताव अदुदि ऐ अमु हनख्रगे इतावना आइबु चंगजफम पिबिबसे ओन्थोकना नुंगाइजख्रे पुनसिदा माइपाकपा ओइबियु इताव मरुद nganbana फरे फरे ताव अदुदि ममद्रिंगाय असिदा हनख्रो अमाइबा याइमना होय फरे मरु आई अमुक चलेको आसमना हायमलगा अमाइबा याइमा nganबेगी युमदगी थोलकलगा खोइथा तुरेल खुल तमना खोंसानख्रै सोमदुसु नावबा अमदि बोबो किसन मुखोय अहुम इरेल तमना चटली सोमदा याइमसु लेपतना चटली आसमना चटपना याइमा नुमेदांग वाइरम खोइथा तुरेल खुन जरकले मफम अदु योरकपदा अमाइबा याइमा वखल खरा नुंगाइजै मसदिगी महांगना अमाइबा मालेम सिमबगी युम हंगदुना हौजिक्ति असोम लाकपना याइमा अमाइबा मालेम सिमबगी मयुमगी थोंगाल जरकले याइमा थोंगालदा असोम चंगलई
ꯃꯍꯥꯛꯅ ꯑꯁꯨꯝ ꯆꯪꯂꯛꯄꯗ ꯑꯃꯥꯏꯕ ꯃꯥꯂꯦꯝ ꯁꯦꯝꯕꯗꯣ ꯃꯥꯡꯒꯣꯜꯗ ꯐꯝꯗꯨꯅ ꯂꯩꯔꯝꯃꯤ꯫ ꯃꯗꯨꯗ ꯑꯃꯥꯏꯕ ꯃꯥꯂꯦꯝ ꯁꯦꯝꯕꯅ ꯊꯣꯡꯒꯥꯜꯗ ꯆꯪꯂꯛꯏꯕ ꯌꯥꯏꯃꯗ ꯍꯥꯏꯔꯛꯏ, "ꯍꯥꯏ, ꯏꯕꯨꯡꯉꯣ, ꯀꯅꯥꯅ ꯍꯪꯕꯅꯣ ꯅꯪꯕꯣ?" ꯃꯗꯨꯗ ꯌꯥꯏꯃꯅ, "ꯑꯣꯖꯥ, ꯑꯩ ꯃꯥꯂꯦꯝ ꯁꯦꯝꯕꯕꯨ ꯎꯅꯖꯒꯦ ꯍꯥꯏꯗꯨꯅ ꯂꯥꯛꯆꯔꯤꯕꯅꯤ꯫ ꯑꯣꯖꯥ ꯃꯥꯂꯦꯝ ꯁꯦꯝꯕꯒꯤ ꯌꯨꯝꯁꯤꯕꯨ ꯃꯁꯤ ꯅꯠꯄꯤꯗꯕ꯭ꯔꯥ?" ꯃꯗꯨꯗ ꯐꯝꯗꯨꯅ ꯂꯩꯔꯤꯕ ꯑꯃꯥꯏꯕ ꯃꯥꯂꯦꯝ ꯁꯦꯝꯕꯅ ꯃꯨꯟꯅ ꯌꯦꯡꯂꯒ ꯍꯥꯏꯔꯛꯏ, "ꯏꯕꯨꯡꯉꯣ, ꯑꯩꯅꯤꯅꯦ ꯑꯃꯥꯏꯕ ꯃꯥꯂꯦꯝ ꯁꯦꯝꯕ ꯍꯥꯏꯔꯤꯕꯗꯣ꯫ ꯀꯔꯤ ꯂꯩꯔꯕ? ꯆꯪꯂꯛꯎ ꯆꯪꯂꯛꯎ, ꯃꯥꯡꯒꯣꯜ ꯑꯁꯤꯗ ꯐꯝꯃꯨ." ꯑꯁꯨꯝꯅ ꯍꯥꯏꯗꯨꯅ ꯌꯥꯏꯃꯕꯨ ꯀꯧꯁꯤꯜꯂꯤ꯫ ꯌꯥꯏꯃꯁꯨ ꯆꯪꯂꯛꯇꯨꯅ ꯃꯥꯡꯒꯣꯜ ꯑꯗꯨꯗ ꯐꯝꯂꯤ꯫ ꯑꯗꯨꯒ ꯃꯈꯥ ꯇꯥꯅ ꯍꯥꯏꯔꯛꯏ, "ꯑꯣꯖꯥ, ꯑꯩꯁꯤ ꯑꯣꯖꯥꯅ ꯑꯃꯥꯏꯕ ꯇꯝꯕꯤꯈꯤꯕ ꯑꯃꯥꯏꯕ ꯔꯥꯖꯨꯒꯤ ꯁꯥꯇ꯭ꯔꯅꯤ ꯑꯣꯖꯥ." ꯋꯥ ꯑꯗꯨ ꯇꯥꯕꯗ ꯑꯃꯥꯏꯕ ꯃꯥꯂꯦꯝ ꯁꯦꯝꯕꯅ, "ꯍꯥ, ꯅꯪꯕꯨ ꯔꯥꯖꯨꯒꯤ ꯁꯥꯇ꯭ꯔꯅꯤ ꯍꯥꯏꯕ? ꯍꯥꯏ, ꯃꯥꯗꯤ ꯀꯝꯗꯧꯍꯧꯔꯤ? ꯅꯨꯡꯉꯥꯏ ꯌꯥꯏꯐꯅ ꯂꯩꯍꯧꯔꯤꯕ ꯅꯠꯇ꯭ꯔꯣ? ꯑꯅꯥ ꯑꯌꯦꯛ ꯑꯃꯠꯇ ꯌꯥꯎꯗꯦꯗꯅꯀꯣ? ꯑꯗꯨꯒ ꯅꯪꯅ ꯑꯃꯥꯏꯕ ꯔꯥꯖꯨꯅ ꯊꯥꯔꯛꯂꯤꯕ ꯅꯠꯇ꯭ꯔꯣ?" ꯃꯁꯤꯗ ꯌꯥꯏꯃꯅ, "ꯑꯣꯖꯥ, ꯑꯩꯕꯨ ꯇꯥꯛꯄꯤ ꯇꯝꯕꯤꯔꯝꯕ ꯃꯥꯝꯃ ꯔꯥꯖꯨ ꯂꯩꯈꯤꯗ꯭ꯔꯦ꯫ ꯑꯣꯖꯥ ꯑꯗꯨꯅ ꯂꯩꯔꯤꯉꯩꯗ ꯑꯩꯉꯣꯟꯗ ꯑꯣꯖꯥꯒꯤ ꯃꯔꯝꯗ ꯋꯥꯔꯤ ꯂꯤꯔꯝꯕ ꯑꯗꯨꯗꯒꯤ ꯑꯩ ꯑꯣꯖꯥꯒꯤ ꯌꯨꯝꯗ ꯂꯥꯛꯆꯔꯤꯕꯅꯤ." ꯑꯃꯥꯏꯕ ꯃꯥꯂꯦꯝ ꯁꯦꯝꯕ ꯌꯥꯏꯃꯒꯤ ꯋꯥ ꯑꯗꯨ ꯇꯥꯕꯗ ꯄꯨꯡꯉꯛ ꯉꯛꯏ꯫ ꯑꯃꯥꯏꯕ ꯔꯥꯖꯨ ꯁꯤꯈ꯭ꯔꯦ ꯍꯥꯏꯕ ꯑꯁꯤꯗ ꯃꯍꯥꯛꯁꯨ ꯌꯥꯝꯅ ꯅꯨꯡꯉꯥꯏꯖꯔꯝꯗꯦ꯫ ꯃꯁꯤꯗꯒꯤ ꯃꯍꯥꯛꯅ ꯃꯈꯥ ꯇꯥꯅ, "ꯍꯥ, ꯃꯥꯗꯤ ꯃꯇꯧ ꯀꯔꯝꯅ ꯂꯩꯈꯤꯗꯕꯅꯣꯅꯦꯍꯦꯇꯣ?" ꯃꯗꯨꯗ ꯌꯥꯏꯃꯅ ꯋꯥꯔꯤ ꯄꯨꯝꯕ ꯇꯝꯈꯤ꯫ ꯑꯃꯥꯏꯕ ꯃꯥꯂꯦꯝ ꯁꯦꯝꯕ ꯌꯥꯏꯃꯅ ꯇꯝꯂꯤꯕ ꯋꯥ ꯑꯗꯨ ꯇꯥꯔꯒ ꯑꯃꯥꯏꯕ ꯃꯥꯂꯦꯝ ꯁꯦꯝꯕ ꯋꯥꯈꯜ ꯑꯃ ꯈꯜꯂꯤ꯫ ꯑꯗꯨꯒ ꯍꯥꯏꯔꯛꯏ, "ꯑꯣ, ꯐꯔꯦ. ꯑꯗꯣ ꯅꯪꯒꯤ ꯃꯤꯡꯅ ꯀꯔꯤ ꯀꯧꯕ? ꯑꯗꯨꯒ ꯑꯩꯒꯤ ꯏꯅꯥꯛꯇ ꯂꯥꯛꯂꯤꯕ ꯑꯁꯤꯒꯤ ꯃꯔꯝꯅ ꯀꯔꯤ ꯂꯩꯕꯅꯣꯅꯦ?" ꯑꯃꯥꯏꯕ ꯃꯥꯂꯦꯝ ꯁꯦꯝꯕꯅ ꯌꯥꯏꯃꯗ ꯍꯪꯂꯛꯂꯤꯕ ꯋꯥꯍꯪ ꯑꯗꯨꯗ ꯌꯥꯏꯃꯅ ꯑꯃꯨꯛ ꯈꯨꯝꯃꯤ, "ꯑꯣꯖꯥ, ꯑꯩꯒꯤ ꯃꯤꯡ ꯌꯥꯏꯃ ꯀꯧꯖꯩ. ꯑꯩꯁꯨ ꯑꯣꯖꯥ ꯔꯥꯖꯨꯅ ꯇꯥꯛꯄꯤꯔꯝꯕꯗꯒꯤ ꯈꯔꯗꯤ ꯍꯩꯔꯦ." ꯑꯁꯨꯝꯅ ꯍꯥꯏꯔꯒ ꯃꯥꯒꯤ ꯊꯣꯛꯈꯤꯕ ꯇꯧꯈꯤꯕ ꯄꯨꯝꯅꯃꯛ ꯇꯝꯃꯤ꯫ ꯃꯗꯨꯗ ꯑꯃꯥꯏꯕ ꯃꯥꯂꯦꯝ ꯁꯦꯝꯕꯅ ꯃꯈꯥ ꯇꯥꯅ ꯑꯁꯨꯝꯅ ꯍꯥꯏꯔꯛꯏ, "ꯐꯔꯦ, ꯑꯗꯨꯗꯤ ꯉꯁꯤꯗꯒꯤ ꯑꯩꯒꯤ ꯑꯁꯤꯗ ꯂꯩꯔꯣ꯫ ꯑꯗꯨꯒ ꯅꯪꯕꯨ ꯍꯌꯦꯡꯗꯒꯤ ꯅꯪꯅ ꯇꯝꯕ ꯄꯥꯝꯂꯤꯕ ꯑꯗꯣ ꯑꯩꯅ ꯇꯝꯕꯤꯔꯒꯦꯀꯣ." ꯑꯁꯨꯝꯅ ꯌꯥꯏꯃ ꯑꯃꯗꯤ ꯃꯥꯂꯦꯝ ꯁꯦꯝꯕ ꯋꯥꯔꯤ ꯁꯥꯟꯅꯔꯤ꯫ ꯁꯣꯝꯗꯅ ꯕꯣꯕꯣ ꯑꯃꯗꯤ ꯃꯈꯣꯏꯒꯤ ꯃꯃꯥꯟꯅꯕ ꯑꯍꯨꯝ ꯑꯗꯣ ꯂꯦꯞꯄ ꯂꯩꯇꯅ ꯑꯁꯨꯝ ꯆꯠꯂꯤ꯫ ꯑꯁꯨꯝꯅ ꯑꯁꯨꯝ ꯆꯠꯄꯅ ꯅꯨꯃꯤꯠꯁꯨ ꯇꯥꯁꯤꯜꯂꯛꯂꯤ꯫ ꯃꯗꯨꯗ ꯕꯣꯕꯣꯅ, "ꯏꯇꯥꯎ ꯅꯥꯎꯕ ꯀꯤꯁꯟ, ꯅꯨꯃꯤꯠ ꯇꯥꯁꯤꯜꯂꯛꯂꯦ. ꯉꯁꯤꯗꯤ ꯃꯐꯝ ꯑꯁꯤꯗ ꯑꯩꯈꯣꯏ ꯑꯍꯤꯡ ꯂꯩꯔꯁꯤ, ꯑꯗꯨꯒ ꯍꯌꯦꯡ ꯑꯩꯈꯣꯏ ꯑꯃꯨꯛ ꯆꯠꯂꯁꯤꯅꯦꯀꯣ?" ꯃꯗꯨꯗ ꯀꯤꯁꯟꯅ, "ꯍꯣꯏ ꯏꯇꯥꯎ, ꯑꯩꯈꯣই ꯋꯥꯁꯨ ꯌꯥꯝꯅ ꯋꯥꯔꯦ. ꯃꯐꯝ ꯆꯥꯕ ꯑꯃ ꯌꯦꯡꯂꯒ ꯄꯣꯊꯥꯅꯕ ꯇꯧꯔꯁꯤ." ꯑꯁꯨꯝꯅ ꯍꯥꯏꯅꯗꯨꯅ ꯃꯐꯝ ꯆꯥꯕ ꯑꯃ ꯌꯦꯡꯂꯒ ꯑꯍꯤꯡ ꯑꯁꯦ ꯃꯈꯣꯏ ꯑꯍꯨꯝ ꯃꯐꯝ ꯑꯁꯤꯗ ꯄꯣꯊꯥꯔꯤ꯫ ꯑꯁꯨꯝꯅ ꯇꯧꯗꯨꯅ ꯃꯇꯝ ꯑꯗꯨ ꯍꯧꯈ꯭ꯔꯦ꯫ ꯃꯊꯪꯒꯤ ꯅꯣꯡ ꯉꯥꯜꯂꯤ꯫ ꯕꯣꯕꯣ ꯑꯃꯗꯤ ꯃꯈꯣꯏꯒꯤ ꯃꯃꯥꯟꯅꯕ ꯑꯍꯨꯝ ꯑꯗꯣ ꯆꯥꯅ ꯊꯛꯅꯕ ꯈꯔ ꯆꯥꯔꯒ ꯑꯃꯨꯛ ꯆꯠꯄ ꯍꯧꯈ꯭ꯔꯦ꯫ ꯁꯣꯝꯗꯅ ꯌꯥꯏꯃꯁꯨ ꯑꯃꯥꯏꯕ ꯃꯥꯂꯦꯝ ꯁꯦꯝꯕꯅ ꯌꯥꯏꯃꯗ ꯈꯪꯖ ꯍꯩꯖꯕ ꯄꯨꯝꯅꯃꯛ ꯇꯥꯛꯄꯤ ꯇꯝꯕꯤꯔꯤ꯫ ꯑꯁꯨꯝꯅ ꯇꯧꯗꯨꯅ ꯃꯇꯝ ꯑꯗꯨ ꯍꯧꯈ꯭ꯔꯦ꯫ ꯅꯨꯃꯤꯠ ꯑꯁꯤꯒꯤ ꯅꯨꯃꯤꯗꯥꯡ ꯋꯥꯏꯔꯝ ꯕꯣꯕꯣ ꯑꯃꯗꯤ ꯃꯈꯣꯏꯒꯤ ꯃꯃꯥꯟꯅꯕ ꯅꯥꯎꯕ ꯑꯃꯗꯤ ꯀꯤꯁꯟ ꯃꯈꯣꯏ ꯑꯍꯨꯝ ꯏꯔꯩꯔꯦꯜ ꯈꯨꯜꯗ ꯌꯧꯔꯛꯂꯤ꯫ ꯃꯗꯨꯗꯒꯤ ꯕꯣꯕꯣꯅ ꯂꯝꯕꯤꯗ ꯆꯠꯅ ꯆꯠꯅ ꯅꯨꯄꯥ ꯑꯃꯗ ꯑꯁꯨꯝꯅ ꯍꯪꯉꯤ, "ꯀꯩꯅꯣꯝꯇ ꯍꯪꯖꯒꯦ." ꯃꯗꯨꯗ ꯅꯨꯄꯥ ꯑꯗꯨꯅ, "ꯀꯔꯤ ꯍꯪꯒꯦ ꯍꯥꯏꯕꯅꯣ ꯏꯕꯨꯡꯉꯣ?" ꯃꯗꯨꯗ ꯅꯥꯎꯕꯅ, "ꯈꯨꯔꯥ, ꯑꯃꯥꯏꯕ ꯆꯤꯡꯈꯝ ꯂꯥꯛꯄꯒꯤ ꯌꯨꯝ ꯑꯁꯤꯕꯨ..." ꯍꯪꯂꯛꯂꯤꯕ ꯋꯥ ꯑꯗꯨ ꯇꯥꯕꯗ ꯑꯍꯟ ꯑꯗꯨꯗꯤ ꯉꯛꯄꯅ ꯂꯣꯏꯔꯤ꯫ ꯁꯤꯈ꯭ꯔꯕ ꯃꯤ ꯑꯃ ꯍꯪꯂꯛꯄ ꯑꯁꯤꯗ ꯑꯗꯨꯒ ꯍꯥꯏꯔꯛꯏ, "ꯀꯔꯤꯒꯤꯅꯣ ꯅꯈꯣꯏꯅ ꯑꯗꯨꯒꯤ ꯃꯤꯁꯛ ꯑꯗꯨꯕꯨ ꯍꯪꯂꯤꯕꯗꯨꯕꯣ?" ꯃꯁꯤꯗ ꯕꯣꯕꯣꯅ ꯑꯃꯨꯛ ꯍꯥꯏꯔꯛꯏ, "ꯈꯨꯔꯥ, ꯑꯩꯈꯣꯏꯁꯤ ꯑꯊꯥꯞꯄ ꯈꯨꯜꯗꯒꯤꯅꯤ. ꯑꯩꯈꯣꯏ ꯈꯨꯜ ꯑꯗꯣ ꯍꯧꯖꯤꯛ ꯑꯋꯥ ꯑꯅꯥ ꯇꯥꯍꯧꯔꯦ, ꯑꯗꯨꯅ ꯑꯣꯖꯥ ꯃꯥꯏꯕꯕꯨ ꯀꯧꯕ ꯂꯥꯛꯆꯔꯤꯕꯅꯤ." ꯃꯗꯨꯗ ꯑꯍꯟ ꯑꯗꯨꯅ ꯃꯈꯥ ꯇꯥꯅ ꯍꯥꯏꯔꯛꯏ, "ꯏꯕꯨꯡꯉꯣ, ꯅꯈꯣꯏꯅ ꯊꯤꯔꯤꯕ ꯑꯃꯥꯏꯕ ꯆꯤꯡꯈꯝ ꯂꯥꯛꯄ ꯍꯥꯏꯕꯗꯨꯗꯤ ꯂꯩꯈꯤꯗꯕ ꯀꯨꯏꯔꯦꯅꯦ." ꯅꯥꯎꯕ ꯑꯃꯗꯤ ꯕꯣꯕꯣ ꯀꯤꯁꯟ ꯑꯍꯟ ꯑꯗꯨꯒꯤ ꯋꯥ ꯑꯗꯨ ꯇꯥꯕꯗ ꯉꯛꯏ꯫ ꯑꯗꯨꯒ ꯀꯤꯁꯟꯅ ꯍꯥꯏꯔꯛꯏ, "ꯀꯔꯤ ꯍꯥꯏꯕ ꯈꯨꯔꯥ? ꯑꯗꯨ ꯈꯨꯔꯥ, ꯂꯩꯀꯥꯏ ꯑꯁꯤꯗ ꯑꯃꯥꯏꯕ ꯑꯃꯠꯇ ꯂꯩꯇ꯭ꯔꯕ꯭ꯔꯣ? ꯑꯩꯈꯣꯏ ꯑꯃꯥꯏꯕ ꯑꯃ ꯄꯨꯔꯒ ꯆꯠꯇ꯭ꯔꯕꯗꯤ ꯑꯩꯈꯣꯏ ꯈꯨꯜ ꯑꯗꯣ ꯀꯟꯕ ꯉꯝꯂꯔꯣꯏ. ꯑꯗꯨꯅ ꯂꯩꯀꯥꯏ ꯑꯁꯤꯗ ꯑꯃꯥꯏꯕ ꯑꯍꯩꯕ ꯂꯩꯔꯒꯗꯤ ꯑꯃꯨꯛꯇ ꯍꯥꯏꯕꯤꯔꯛꯎꯈꯣꯕ." ꯃꯗꯨꯗ ꯑꯍꯟ ꯑꯗꯨꯅ, "ꯏꯕꯨꯡꯉꯣ,
lekai khulasida amaiba amata leitine he maduda nawbana adu khura khul thanabada gadi leibro ahana du namu hai amata leitine ibungo maduda bobona phare adudi khura aikhoi amuk chatlagi asamna hairaga chatpa hawi maruda ahan aduna amuk ngaikho haina khami maruda bobona kaidore haina ahan duta hangi maduda ahan aduna ibungo nakhoina thirakliba amaiba singkham lakpa dugi machanupa aphawba ahaiba amaiba amadi lei ahan aduna amaiba aphawba ama lei hairakpa duta makhoi ahum do haraujari aduga nawbana ha kari haiba khura amaiba singkham lakpagi machanupa aphawba amaiba ama lei haiba adu leiraga karigi khurana lekai asida amaiba amata leiti hairibano maruda ahan aduna amuk hairi ibungo nakhoi saukhinu aina hairiba amaiba sidi nakhoi khul asida leiti madi jaitha khul khulda laikhre maduda aina khul asida amaiba amata leiche haiduna hairibani nakhoi aina hairiba amaiba sigi manakta chatluge haibra natraga nakhoi yumda hankhage haibra nakhoina pabaniku maduda kisanna khura aikhoi khurana hairiba amaiba adugi manakta chatluge adu khura mahaksibu kayamuk yamna haiba jano maduda hanaduna ibungo haibagi wadi magi mapa amata leitre mahagi mapa bung amaiba singkham lakpadagi mahangre hena hairibani mana ngamdaba amata leiti afawba ahaiba amaibani ne mabu masak khangdaba mi lekai kul amati thanaba khuldasu amata leiramloida maduda bobona mo o adudi khura leifamdu jaitha khul khul haiba natabro khura anaduna mani jaitha khul khul haibani mamingna tolen kawbani nakhoi afam madu yoraka amaiba tolen haina hangu khangdaba amata leiruiko ꯇ ꯅꯥꯎꯕꯅ ꯌꯥꯝ ꯅꯨꯡꯉꯥꯏꯖꯔꯦ ꯈꯨꯔꯥ ꯑꯗꯨꯗꯤ ꯑꯩꯈꯣꯏ ꯑꯃꯨꯛ ꯆꯠꯆꯔꯒꯦ ꯌꯧꯔꯣ ꯑꯁꯣꯝꯅ ꯍꯥꯏꯗꯨꯅ ꯅꯥꯎꯕ ꯑꯃꯗꯤ ꯕꯣꯕꯣ ꯀꯤꯁꯟ ꯃꯈꯣꯏ ꯑꯍꯨꯝ ꯖꯩꯊꯥꯈꯨꯜ ꯈꯨꯜ ꯇꯝꯅ ꯆꯠꯈ꯭ꯔꯦ ꯑꯁꯨꯝꯅ ꯇꯧꯗꯨꯅ ꯅꯨꯃꯤꯠ ꯅꯤꯅꯤ ꯍꯨꯝꯅꯤ ꯂꯩꯔꯒ ꯕꯣꯕꯣ ꯑꯃꯗꯤ ꯅꯥꯎꯕ ꯃꯈꯣꯏ ꯑꯍꯨꯝ ꯑꯌꯨꯛꯇ ꯖꯩꯊꯥꯈꯨꯜ ꯈꯨꯜ ꯌꯧꯁꯤꯜꯂꯛꯂꯤ ꯑꯁꯨꯝꯅ ꯃꯈꯣꯏ ꯑꯍꯨꯝꯅ ꯑꯃꯥꯏꯕ ꯇꯣꯂꯦꯟꯒꯤ ꯃꯌꯨꯝ ꯍꯥꯡꯗꯨꯅ ꯂꯥꯛꯄꯗꯒꯤ ꯍꯧꯖꯤꯛꯇꯤ amaiba tolengi mayum jorakli sumangda leptuna amaiba tolenbu kauri maruda imungdagi inge leitholai aduga hairi kana hangbibano maruda bobona iteima haigadra aikhoi oza amaiba tolenbu unnaba lakcharibani masabu lebidabra maruda inge leina masinga sai ayu lai khorumba ma chakani haduna thokibani ngehak leiragadi laklanida maruda nawbana hoi phare teima aikhoi oza do lakpa ngaijaraki asomna ware sanaduna makhoi ahum tolen na halakpa ngaikhi somdana yaimasu amaiba malem sembada tambadagi khara makhai di hairi maruda yaimana hairi ado oza aisi oza da kari gumba mata hangjaningi maruda malem sembana kari wadoni bungo hayune maruda yaimana oza aisi ozana lai sanaba tamdaba yadi ko oza amaiba malem sembana makhata na hari phare nangna tamlinglabadi tambiba taredana asomna hainaraduna amaiba malem sembana yaimabu lai sanaba amuk tambiri somdana amuk nauba bobo kisan makhoi ahumado amaiba tolenbu lakpa ngairi asomna makhoina leiringaida thongalda tolenado changlai aduga makhoi ahumda yenglai madagi amaiba tolena nakhoi ahumbu kana hangbunune madada kisanna somsi amaiba tolen oibirabra madada tolena ahoi mani kari leiraba aikhoi khulgi mi sumandi nawna ocha aikhoi athapa khuldagini ozabu amukta unachagi haidun lakcharibani madada tolena kari tauba yaurabagini hei aingonda sengna hekta haibiyo madada bobona tholiba tauriba amati tamnabana chingba kaya thaudok wathok thukhiba singado punamak amaiba tolengi mafamda tamli madada tolena phare adudi
Ngasigidi nakhoi ahum aigi yumda laikhrasi nakhoisu lam lapna lakpagi aduk waram lagani ngasi se leiraga hayeng no ngalaga aisu yauna aikhoi nakhoi gi khul aduda chatlasine ko madda nawbana hoi adumna torosi oza amaiba tolena ibungo aingonda nakhoi oza haina kaugano sahi aina nakhoi dagi yamna halamloi aduna nakhoi tada kaugera natraga iyamba kaugera ama hekta kau aduga oza haina di kaurukan ko murda bobona hoi ta tolen haina kaujaragi amaiba tolena amu hoi ado ibungo nakhoi ahumgi minglen buna kari kauba murda nawna ta tolen aigi mingna nawba kaujai aduga ita wasina kisan aduga ama sina bobo kawi ta tolen aikhoi gi lekai do ta tolen natrabati amatna tainaba ngamlaroi khul lekai gi mi mathang asum siba horani aduna hayeng to sodena chattaba yadabali ko ta tolen amaiba tolena hoini aina chatni haikrabadi sodena chatlagadabani asumna wari sanaringaida ingel leido thol'i kayam kuirage halakpa aidi halakpaga amata khanghaudri ngasaidagi ibungo singse okhoi babu ngaijaram libani barada tolena ngaihak oire ibungo singsiga wari sanaram libani hauji makhoigi khullado awaba tare haidana aibu kawba laklibani ne asumna hairaga nawbo khoida onsillaga phare ibungo imungda sangdasi nawbana hoi tada asumna haiduna numit asima nawba makhoi ahumado tolengi yumda ahing leiba takhi matawa sumna numidangi sak toklaba matung makhoi mayam pundana wari sanari maruda ingeleina ibungo nakhoi gi khuladuda amaiba amata leitabro nakhoi asu yamna lapna lakliba sibo maruda kisanna iteima aikhoi gi khul adudadi haujikti amaiba amata leitre hanadi aphawa amaiba raju kauba ama leirami aduga khara haiba amaiba yaima haidana amasu leirami adubu haujik aphawa amaiba raju haibase sikhibadagi haujik amaiba yaima haibaduna laisanaramlaga loisanba haitabadagi haujik leikai khulda oina tainaba aki akhang piba horakle aduga haujiki laisanaramba amaiba yaima haibado adudi lot khreteima wafam adu tabada tolena ibungo kisan haujik na khoina laisanai hariba amaiba adubu sahina kayamuk suraban janone nati ahan kayam oirage marta kisanna hari ta tolen kadai de kia hanoda haujik amaiba do maming yaima kawi aduga mana sugedna surabada trampan kun si minus surongani yamna angang nida kisana haikliba wadu tabada ingelei amadi tolena to inga I aduga tolena ha sahi tramapan kun sure haiba aduk angang oiba mana karigi laitin sanariba asamna wade sanari ngaita tolengi kada hipaupa macha nupa do kabla I asamna macha nupa na kablak pada ingele do macha ki manakta chensilli aduga ingele na macha nupa do phongkhatli asomna ingelei macha nupa do pamlaga tolen ki manakta lakli matamado da tolenna hai angang adu kedore karigino isana kabliba dubo maduda ingeleina kaisuna da mathanta hipaduda kidina kapi biramgani madada tolena fare aina amta pongese angang to ai thiemge asopna hajna tolena macha nupa do pamjari maduda ngasai ki makhoi ahum maduna tolen gi matawadu yinglaga hairi bobona ta tolen icha nupa sibu sahi kya muk surabage mamingna kari kauba masida amaiba tolena bobo sahi ani khara hele aduga mamingna aina yamna nuksina matik mayai lei haidana pari haina kauribani asomna wari ngehak sanaraba matung magi kada tumba chaknakhri aduga bobo makhoi ahum gidi tumpham hipam piduna makhoi ahum punna tumba changkhri asomna tawduna matamadu hokri mathangi no ngale somdana yaima amati maiba malem sembaga
ꯑꯃꯥꯏꯕ ꯃꯥꯂꯦꯝ ꯁꯦꯝꯕꯒꯤ ꯏꯪꯈꯣꯜ ꯑꯗꯨꯗ ꯊꯕꯛ ꯁꯨꯔꯤ ꯃꯇꯝ ꯑꯗꯨꯗ ꯑꯃꯥꯏꯕ ꯃꯥꯂꯦꯝ ꯁꯦꯝꯕꯅ ꯍꯥꯏꯔꯛꯏ ꯌꯥꯏꯃ ꯑꯩ ꯀꯔꯤꯒꯨꯝꯕ ꯈꯔ ꯍꯪꯒꯦꯗꯅ ꯃꯗꯨꯗ ꯌꯥꯏꯃꯅ ꯑꯣꯖꯥ ꯍꯦꯛꯇ ꯍꯥꯏꯕꯤꯌꯨ ꯀꯔꯤ ꯋꯥꯐꯝ ꯑꯣꯏꯔꯕꯅꯣ ꯑꯃꯥꯏꯕ ꯃꯥꯂꯦꯝ ꯁꯦꯝꯕꯅ ꯌꯥꯏꯃ ꯅꯪꯕꯨ ꯅꯨꯄꯤꯒ ꯊꯤꯔꯕ꯭ꯔꯣꯅꯦ ꯍꯥ ꯅꯆꯥꯅ ꯀꯌꯥ ꯁꯨꯔꯕ ꯌꯥꯏꯃꯗꯣ ꯑꯃꯥꯏꯕ ꯃꯥꯂꯦꯝ ꯁꯦꯝꯕꯒꯤ ꯋꯥ ꯑꯗꯨ ꯇꯥꯕꯗ ꯑꯃꯥꯏꯕ ꯃꯥꯂꯦꯝ ꯁꯦꯝꯕꯗ ꯌꯦꯡꯂꯛꯏ ꯑꯗꯨꯒ ꯍꯥꯏꯔꯛꯏ ꯑꯁ ꯀꯔꯥꯏꯗꯒꯤꯅꯣꯗ ꯑꯣꯖꯥ ꯑꯩ ꯅꯨꯄꯤ ꯊꯤꯖꯗ꯭ꯔꯤꯌꯦ ꯑꯃꯥꯏꯕ ꯃꯥꯂꯦꯝ ꯁꯦꯝꯕꯅ ꯍꯥ ꯅꯪꯕꯨ ꯅꯨꯄꯤ ꯊꯤꯗ꯭ꯔꯤ ꯍꯥꯏꯕ ꯑꯗꯨꯗꯤ ꯊꯤꯅꯕ ꯇꯧꯔꯁꯤꯗꯅ ꯍꯥ ꯅꯠꯇꯦ ꯉꯁꯤ ꯍꯌꯦꯡ ꯊꯤꯔꯁꯤꯔꯣ ꯌꯥꯏꯃꯅ ꯑꯃꯨꯛ ꯑꯩꯒꯤ ꯈꯨꯜꯗ ꯐꯥꯎꯕ ꯆꯪꯕ ꯌꯥꯗꯕ ꯑꯩꯅ ꯅꯨꯄꯤ ꯑꯃꯨꯛ ꯊꯤꯗꯣꯔꯤꯕ ꯅꯠꯇꯦꯅꯦ ꯑꯣꯖꯥ ꯑꯩꯅ ꯅꯨꯄꯤꯗꯨ ꯊꯤꯔꯒ ꯀꯥꯏꯗ ꯊꯝꯒꯗꯧꯔꯤꯕꯅꯣ ꯃꯁꯤꯗ ꯑꯃꯥꯏꯕ ꯃꯥꯂꯦꯝ ꯁꯦꯝꯕꯅ ꯍꯣꯏꯅꯦ ꯑꯗꯨꯁꯨ ꯆꯨꯝꯂꯤꯕꯅꯤꯅꯦ ꯑꯁꯣꯝꯅ ꯍꯥꯏꯗꯨꯅ ꯃꯈꯣꯏ ꯋꯥ ꯅꯣꯛꯏ ꯁꯣꯝꯗꯅ ꯇꯣꯂꯦꯟ ꯑꯃꯗꯤ ꯃꯈꯣꯏ ꯑꯍꯨꯝ ꯑꯗꯣ ꯆꯠꯅꯅꯕ ꯁꯦꯝ ꯁꯥꯔꯤ ꯆꯠꯂꯝꯗꯥꯏꯗ ꯏꯉꯦꯂꯩꯗ ꯇꯣꯂꯦꯟꯅ ꯍꯥꯏꯔꯛꯏ ꯏꯉꯦꯂꯩ ꯅꯪ ꯐꯖꯅ ꯏꯆꯥꯁꯤꯒ ꯂꯩꯔꯝꯃꯨꯀꯣ ꯑꯩ ꯃꯐꯝ ꯑꯗꯨꯗꯒꯤ ꯑꯃꯨꯛ ꯊꯨꯅ ꯍꯜꯂꯛꯀꯗꯧꯔꯤꯕꯅꯤ ꯏꯉꯦꯂꯩꯅ ꯍꯣꯏ ꯑꯁꯣꯏ ꯑꯉꯥꯝ ꯌꯥꯎꯗꯅ ꯐꯖꯅ ꯆꯠꯄꯤꯔꯣ ꯑꯗꯨꯒ ꯌꯨꯝ ꯑꯁꯤꯗ ꯅꯥꯏꯇꯣꯝ ꯂꯩꯍꯧꯕꯤ ꯑꯩꯕꯨꯁꯨ ꯀꯥꯎꯕꯤꯒꯅꯨꯀꯣ ꯇꯣꯂꯦꯟꯅ ꯑꯦꯔꯥ ꯀꯥꯎꯔꯣꯏꯗ ꯑꯩꯕꯨ ꯌꯥꯝꯅ ꯀꯥꯎꯒꯟꯕꯗꯧꯅ ꯐꯔꯦ ꯐꯔꯦ ꯑꯩ ꯆꯠꯂꯒꯦꯀꯣ ꯑꯩ ꯏꯄꯥꯒꯤ ꯄꯥꯔꯤ ꯏꯄꯥ ꯆꯠꯂꯒꯦ ꯅꯪ ꯃꯃꯥꯒ ꯐꯖꯅ ꯂꯩꯔꯝꯃꯨꯀꯣ ꯏꯉꯦꯂꯩ ꯑꯩ ꯆꯠꯂꯦ ꯑꯁꯣꯝꯅ ꯍꯥꯏꯔꯝꯂꯒ ꯇꯣꯂꯦꯟ ꯑꯃꯗꯤ ꯃꯈꯣꯏ ꯑꯍꯨꯝ ꯄꯨꯟꯅ ꯊꯣꯡꯒꯥꯜꯗ ꯊꯣꯛꯂꯛꯏ ꯏꯉꯦꯂꯩꯁꯨ ꯇꯣꯂꯦꯟꯕꯨ ꯌꯦꯡꯗꯨꯅ ꯂꯩꯍꯧꯏ ꯑꯁꯣꯝꯅ ꯇꯣꯂꯦꯟ ꯅꯥꯎꯕ ꯕꯣꯕꯣ ꯀꯤꯁꯟ ꯃꯈꯣꯏ ꯃꯔꯤ ꯕꯣꯕꯣ ꯈꯣꯏꯒꯤ ꯈꯨꯜ ꯇꯝꯅ ꯈꯣꯡꯁꯥꯟꯕ ꯍꯧꯔꯛꯈꯤ ꯋꯥꯔꯤ ꯑꯁꯤꯒꯤ ꯃꯔꯤꯁꯨꯕ ꯇꯥꯡꯀꯛ ꯃꯇꯥꯡ ꯑꯁꯤꯗ ꯂꯣꯏꯁꯤꯟꯖꯔꯤ ꯃꯊꯪꯒꯤ ꯇꯥꯡꯀꯛꯇꯅ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯉꯥꯏꯃꯤꯟꯅꯔꯁꯤ ꯉꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ